ꯅꯤꯡꯊꯦꯝꯁꯨ ꯕꯦꯒꯇꯨ ꯌꯥꯜꯂꯒ ꯃꯈꯨꯠꯇ ꯄꯥꯝꯃꯨꯕꯅ ꯂꯩꯔꯛꯄ ꯊꯣꯏꯕꯤꯒꯤ ꯐꯨꯔꯤꯠ ꯑꯗꯨ ꯄꯥꯏꯔꯒ ꯀꯥꯈꯠꯂꯛꯏ꯫ ꯅꯤꯡꯊꯦꯝꯅ "ꯀꯀꯥ, ꯃꯤꯁ ꯂꯥꯛꯈ꯭ꯔꯦ, ꯂꯥꯛꯑꯣ." ꯄꯥꯝꯃꯨꯕꯅ ꯑꯃꯨꯛ "ꯀꯀꯥꯁꯦ ꯊꯕꯛ ꯑꯃ ꯆꯠꯇꯕ ꯌꯥꯗ꯭ꯔꯦ, ꯀꯣꯟꯅ ꯑꯣꯏꯅ ꯋꯥꯔꯤ ꯁꯥꯔꯒꯦꯀꯣ, ꯕꯥꯏ." ꯄꯥꯝꯃꯨꯕ ꯅꯤꯡꯊꯦꯝꯒꯤ ꯈꯖꯥꯏꯗ ꯇꯞꯅ ꯆꯤꯛꯂꯝꯂꯒ ꯑꯗꯨꯝ ꯊꯣꯛꯈ꯭ꯔꯦ꯫ ꯅꯤꯡꯊꯦꯝꯅ "ꯄꯨꯛ ꯐꯠꯇꯕ ꯀꯀꯥꯁꯤꯗꯤ ꯅꯨꯡꯁꯤꯗꯦ." ꯅꯤꯡꯊꯦꯝ ꯇꯞꯂꯤ ꯇꯞꯂꯤ ꯀꯥ ꯑꯗꯨꯗ ꯆꯪꯂꯛꯏ꯫ ꯊꯣꯏꯕꯤꯅ "ꯍꯩꯃꯥ, ꯀꯩꯗꯧꯔꯒꯦ ꯅꯤꯡꯊꯦꯝ, ꯄꯩꯔꯤꯗꯨꯕꯣ? ꯀꯩꯅꯣ, ꯁꯤꯗ ꯂꯥꯛꯑꯣ. ꯑꯩꯈꯣꯏ ꯀꯀꯥꯁꯦ ꯐꯠꯇꯦ ꯈꯪꯕ꯭ꯔꯥ? ꯑꯗꯣ ꯃꯤꯁ, ꯁꯤꯁꯦ ꯃꯤꯁꯀꯤꯅꯦ ꯈꯪꯕ꯭ꯔꯥ?" ꯕꯦꯒꯇꯨ ꯇꯦꯕꯜꯗꯨꯗ ꯕꯣꯝ ꯊꯥꯗꯩ, ꯐꯨꯔꯤꯠꯇꯨ ꯊꯣꯏꯕꯤꯗ ꯄꯤꯁꯜꯂꯤ꯫ ꯊꯣꯏꯕꯤꯅ "ꯍꯩꯃꯥ, ꯁꯤꯗꯤ ꯀꯥꯏꯗꯒꯤꯅꯣ? ꯌꯥꯝ ꯐꯖꯩꯌꯦ. ꯃꯤꯁꯁꯨ ꯌꯥꯝ ꯄꯥꯝꯖꯔꯦꯕꯨ ꯁꯤꯗꯤ." "ꯀꯀꯥꯅꯅꯦ ꯂꯩꯔꯛꯏꯕ ꯃꯤꯁꯀꯤ, ꯈꯪꯉꯕ꯭ꯔꯥ? ꯑꯩꯒꯤꯁꯨ ꯂꯩꯔꯛꯑꯦ ꯐꯖꯕ, ꯃꯃꯥꯒꯤꯁꯨ, ꯅꯦꯅꯦꯒꯤꯁꯨ, ꯕꯕꯥꯒꯤꯁꯨ, ꯑꯗꯨꯒꯅꯦ ꯄꯨꯄꯨꯒꯤꯁꯨ ꯂꯣꯏꯅ ꯂꯩꯔꯛꯏꯕ. ꯀꯂꯔꯗꯣ ꯑꯩꯅ ꯄꯤꯡ ꯍꯥꯏꯔꯤꯕ ꯀꯀꯥꯗ." "ꯍꯩꯃꯥ, ꯌꯥꯝ ꯐꯖꯩꯌꯦ. ꯅꯣꯏ ꯀꯀꯥꯁꯤꯗꯤ ꯃꯕꯨꯛ ꯌꯥꯝ ꯐꯩꯀꯣ." "ꯐꯠꯁꯨ ꯐꯠꯇꯦ, ꯃꯤꯅ ꯃꯤꯁ ꯎꯅꯧ ꯍꯥꯏꯔꯒ ꯌꯥꯗ꯭ꯔꯤꯅꯤꯅꯦ. ꯑꯩꯈꯣই ꯀꯀꯥ ꯐꯠꯇꯦ." ꯅꯤꯡꯊꯦꯝꯅ ꯑꯃꯨꯛꯀꯁꯨ ꯍꯪꯂꯛꯏ꯫ "ꯃꯤꯁ, ꯑꯗꯣ ꯑꯩꯒꯤ ꯆꯣꯀ꯭ꯂꯦꯠ ꯂꯩꯔꯛꯄ꯭ꯔꯥ?" "ꯂꯩꯔꯛꯑꯦ. ꯍꯣꯔꯦꯟ ꯁꯨꯇꯤ ꯊꯥꯔꯝꯗꯥꯏꯗ ꯄꯤꯗꯣꯏꯅꯦ ꯃꯤꯁꯅ." "ꯍꯣꯝꯋꯥꯔꯛ ꯄꯤꯔꯛꯄ꯭ꯔꯥ ꯁ꯭ꯀꯨꯜꯗꯒꯤ?" "ꯄꯤꯔꯛꯑꯦ. ꯃꯌꯥꯝ ꯌꯥꯝꯕꯅꯤ. ꯋꯥꯅꯤꯌꯦ ꯍꯧꯖꯤꯛ ꯂꯣꯏꯅ ꯏꯕ." "ꯑꯗꯨꯗꯤ ꯃꯤꯁ ꯅꯪꯒꯤ ꯐꯨꯔꯤꯠꯁꯦ ꯂꯧꯔꯔꯣꯏꯒꯦ, ꯇꯣꯛꯑꯒꯦ." "ꯌꯥꯗꯦ, ꯍꯣꯝꯋꯥꯔꯛ ꯇꯧꯔꯁꯦ ꯃꯤꯁ." ꯊꯣꯏꯕꯤ ꯅꯤꯡꯊꯦꯝꯒꯤ ꯃꯑꯣꯡꯗꯨꯗ ꯅꯣꯛꯅꯤꯡꯕꯁꯨ ꯐꯥꯎꯔꯤ꯫ ꯊꯦꯝꯗꯨꯅ ꯍꯣꯝꯋꯥꯔꯛꯁꯤꯡ ꯑꯗꯨ ꯃꯊꯪ ꯇꯧꯍꯜꯂꯤ꯫ ꯉꯥꯏꯍꯥꯛ ꯂꯩꯔꯒ ꯄꯨꯡꯁꯨ 5 ꯍꯦꯜꯂꯛꯄꯗꯨꯗ ꯊꯣꯏꯕꯤ ꯅꯤꯡꯊꯦꯝꯕꯨ ꯁꯨꯇꯤ ꯊꯥꯔꯝꯂꯒ ꯐꯨꯔꯤꯠꯇꯨ ꯕꯦꯒꯇ ꯍꯥꯞꯆꯤꯜꯂꯒ ꯊꯣꯛꯂꯛꯏ꯫ ꯅꯤꯡꯊꯝꯊꯥꯒ ꯑꯣꯏꯕꯒ ꯅꯨꯃꯤꯠꯁꯨ ꯊꯨꯅ ꯇꯥꯈ꯭ꯔꯦ꯫ ꯄꯥꯝꯃꯨꯕꯁꯨ ꯃꯥꯒꯤ ꯒꯥꯔꯤꯒꯤ ꯂꯥꯏꯠꯇꯨ ꯊꯥꯜꯂꯒ ꯊꯧꯖꯤꯜꯂꯛꯏ꯫ ꯀꯣꯅꯔ ꯊꯦꯛꯑꯝꯗꯥꯏꯗ ꯄꯥꯝꯃꯨꯕ ꯍꯣꯔꯟ ꯈꯣꯡꯏ꯫ ꯊꯣꯏꯕꯤꯁꯨ ꯒꯥꯔꯤ ꯑꯃ ꯂꯥꯛꯄꯗꯨꯗ ꯅꯥꯀꯟꯗ ꯍꯥꯏꯐꯦꯠ ꯂꯩꯊꯣꯛꯂꯒ ꯂꯩ꯫ ꯀꯥꯞꯂꯛꯂꯤꯕ ꯂꯥꯏꯠꯀꯤ ꯃꯉꯥꯜ ꯑꯗꯨꯅ ꯊꯣꯏꯕꯤꯒꯤ ꯃꯥꯏꯊꯣꯡ ꯑꯗꯨ ꯄꯥꯝꯃꯨꯕꯅ ꯍꯥꯏꯐꯦꯠ ꯎꯔꯨꯔꯦ꯫ ꯄꯥꯝꯃꯨꯕ ꯇꯞꯅ ꯁꯣꯜꯂꯤ꯫ "ꯑꯁꯤꯗꯤ ꯕꯖꯥꯔꯒꯤ ꯆꯤꯟꯒꯟꯕꯤꯗꯨꯅꯤꯅꯦ. ꯀꯩꯅꯣ, ꯃꯥꯕꯨ ꯑꯩꯈꯣꯏ ꯂꯩꯀꯥꯏꯁꯤꯗ ꯀꯩꯗꯧꯔꯤꯖꯥꯠꯅꯣ?" ꯄꯥꯝꯃꯨꯕ ꯃꯨꯔꯨꯝ ꯁꯣꯜꯂꯒ ꯑꯗꯨꯝ ꯒꯥꯔꯤ ꯑꯗꯨ ꯊꯧꯖꯤꯜꯂꯛꯏ꯫ ꯊꯣꯏꯕꯤꯁꯨ ꯁꯣꯔꯣꯛ ꯂꯥꯟꯊꯣꯛꯂꯒ ꯆꯤꯡꯉꯥ ꯂꯥꯏꯔꯦꯝꯕꯤ ꯃꯄꯥ ꯑꯗꯨꯗ ꯂꯦꯞꯂꯒ ꯑꯣꯇꯣ ꯉꯥꯏꯔꯤ꯫ ꯂꯥꯛꯂꯤꯕ ꯑꯣꯇꯣ ꯑꯗꯨꯗ ꯇꯣꯡꯂꯒ ꯑꯗꯨꯝ ꯀꯛꯋꯥ ꯇꯥꯅ ꯆꯠꯈ꯭ꯔꯦ꯫ ꯊꯣꯏꯕꯤ ꯃꯥꯒꯤ ꯀꯥ ꯍꯦꯛ ꯌꯧꯕꯒ ꯕꯦꯒꯇꯒꯤ ꯐꯨꯔꯤꯠ ꯑꯗꯨ ꯂꯧꯊꯣꯛꯏ꯫ ꯔꯣꯁꯅꯤꯅ "ꯀꯥꯏꯗꯩꯅꯣ ꯁꯤꯗꯤ? ꯐꯖꯩꯅꯦ." "ꯅꯤꯡꯊꯦꯝꯒꯤ ꯀꯀꯥꯅꯅꯦ ꯂꯩꯔꯛꯄꯅꯦ. ꯑꯩꯁꯨ ꯈꯪꯗꯦ. ꯂꯥꯏꯒꯤ ꯑꯉꯥꯡꯅꯤ, ꯑꯗꯨꯅ ꯄꯤꯔꯛꯄꯅꯤ." "ꯑꯣ, ꯋꯥꯔꯤꯁꯦ ꯍꯧꯗꯣꯔꯦꯗꯅ ꯅꯨꯄꯤꯁꯦ." "ꯇꯥꯅꯤꯡꯗꯦꯍꯦ, ꯅꯪꯅ ꯃꯔꯣꯜ ꯑꯃ. ꯅꯤꯡꯊꯦꯝꯒꯤ ꯅꯤꯡꯉꯥꯏꯗ ꯑꯣꯏꯔꯝꯒꯅꯤ, ꯑꯩ ꯈꯪꯉꯤ. ꯅꯤꯡꯉꯥꯏ ꯌꯥꯝ ꯐꯠꯇꯕ ꯑꯉꯥꯡꯅꯦ ꯃꯗꯨ." "ꯅꯪꯒꯤ ꯁꯥꯇ꯭ꯔꯁꯦ ꯃꯤ ꯐꯖꯅ ꯁꯦꯝꯍꯧꯔꯦ ꯈꯪꯉꯤ." ꯊꯣꯏꯕꯤ ꯐꯨꯔꯤꯠꯇꯣ ꯍꯣꯡꯗꯣꯛꯂꯒ ꯆꯥꯕ꯭ꯔꯥ ꯌꯦꯡꯉꯤ꯫ "ꯌꯦꯡꯉꯨꯅꯦ ꯆꯞꯀ ꯆꯥꯏ ꯍꯥꯏꯕ. ꯃꯆꯨꯁꯤꯁꯨ ꯌꯥꯝ ꯐꯖꯩꯌꯦ." "ꯈꯠꯈ꯭ꯔꯦꯍꯦ ꯑꯋꯣꯏꯕ, ꯅꯪ ꯃꯆꯨꯕ." ꯊꯣꯏꯕꯤꯅ ꯍꯥꯏꯔꯛꯄꯅꯤ꯫ ꯔꯣꯁꯅꯤꯁꯨ ꯑꯗꯨꯃꯛ ꯃꯈꯥ ꯇꯥꯔꯛꯏ꯫ "ꯍꯣꯔꯦꯟ ꯑꯃꯨꯛ ꯐꯣꯟ ꯇꯧꯔꯛꯑꯅꯤ ꯑꯁꯤꯅ." "ꯑꯗꯨꯕꯨ ꯑꯩꯅꯔꯣ?" ꯉꯥꯏꯍꯥꯛ ꯂꯩꯔꯒ ꯆꯥꯛ ꯊꯣꯡꯂꯤꯉꯩꯗ ꯊꯣꯏꯕꯤꯒꯤ ꯌꯨꯝꯗꯒꯤ ꯐꯣꯟ ꯂꯥꯛꯏ꯫ ꯊꯣꯏꯕꯤꯅ "ꯍꯜꯂꯣ, ꯃꯦꯃꯤꯆꯥ, ꯀꯩꯗꯧꯔꯒꯦ?" "ꯏꯆꯦ, ꯏꯃꯥꯗꯣ ꯃꯁꯥ ꯉꯝꯗ꯭ꯔꯦ." "ꯉꯁꯥꯏꯗꯩꯅꯦ ꯑꯩꯁꯨ ꯐꯔꯛꯀꯗ꯭ꯔꯥꯅ ꯍꯥꯏꯔꯛꯇꯕꯅꯦ. ꯑꯗꯣ ꯃꯁꯥꯁꯦ ꯌꯥꯝ ꯁꯣꯟꯕꯗꯧꯅ ꯇꯧꯏ. ꯏꯆꯦ ꯌꯥꯔꯗꯤ ꯅꯪ ꯍꯌꯦꯡ ꯑꯝꯇ ꯌꯨꯝꯗ ꯀꯨꯝꯃꯛꯀꯦꯔꯥ? ꯑꯆꯤꯟꯕ ꯂꯩꯕ꯭ꯔꯣ?" ꯊꯣꯏꯕꯤ ꯄꯥꯈꯠꯄ ꯃꯑꯣꯡꯗ "ꯀꯩꯅꯣ ꯍꯥꯏꯁꯤꯕꯣ? ꯅꯠꯇꯦ, ꯍꯤꯗꯥꯛꯀꯗꯤ ꯆꯥꯔꯕ꯭ꯔꯣ? ꯑꯁ, ꯀꯃꯥꯏꯅ ꯇꯧꯔꯤꯅꯣ? ꯅꯪ ꯑꯃꯅꯦ ꯑꯃꯨꯛꯇ ꯐꯖꯅ ꯁꯦꯟꯅꯧꯀꯣ. ꯑꯩ ꯍꯌꯦꯡ ꯂꯥꯛꯀꯦ." ꯃꯦꯃꯤꯆꯥꯁꯨ ꯑꯗꯨꯝ ꯈꯨꯝꯂꯛꯏ꯫ "ꯆꯥꯈ꯭ꯔꯦ ꯍꯤꯗꯥꯛꯀꯗꯤ. ꯍꯌꯦꯡ ꯁꯣꯏꯗꯅ ꯂꯥꯛꯎꯀꯣ. ꯉꯟꯇꯥ ꯂꯥꯛꯑꯣ, ꯑꯩ ꯆꯥꯛ ꯍꯥꯞꯂꯝꯂꯒꯦ." ꯊꯣꯏꯕꯤꯅ ꯑꯃꯨꯛ "ꯍꯣꯏ." ꯊꯣꯏꯕꯤ ꯐꯣꯟ ꯑꯗꯨ ꯊꯝꯈ꯭ꯔꯕ ꯃꯇꯨꯡ ꯐꯃꯨꯡꯗ ꯇꯞꯅ ꯐꯝꯊꯩ, ꯃꯥꯏꯊꯣꯡꯗ ꯃꯊꯥ ꯁꯥꯕꯒꯤ ꯃꯑꯣꯡꯅꯤ꯫ "ꯀꯩꯅꯣ? ꯀꯩꯗꯧꯔꯦ ꯍꯥꯏꯅꯣ?" ꯔꯣꯁꯅꯤꯅ ꯍꯪꯂꯛꯄꯅꯤ꯫ ꯊꯣꯏꯕꯤꯁꯨ ꯑꯗꯨꯃꯛ ꯄꯥꯎꯈꯨꯝ ꯄꯤꯔꯛꯏ꯫ "ꯔꯣꯁꯅꯤ, ꯅꯪ ꯄꯩꯁꯥꯒ ꯑꯍꯦꯟꯕ ꯂꯩꯕ꯭ꯔꯣ?" " lupa ꯀꯌꯥꯃꯨꯛꯅꯣ?" "ꯂꯩꯔꯒꯗꯤ 500ꯃꯨꯛꯇ ꯄꯤꯌꯣ. ꯑꯩ ꯍꯌꯦꯡ ꯌꯨꯝ ꯀꯨꯝꯗꯕ ꯌꯥꯗ꯭ꯔꯦ. ꯏꯃꯥꯗꯣ ꯃꯁꯥ ꯉꯝꯗ꯭ꯔꯦ ꯍꯥꯏ." "ꯑꯁ, 500ꯗꯤ ꯁꯨꯔꯝꯃꯣꯏꯌꯦ. 100 ꯑꯣꯏꯅ ꯂꯧꯔꯣ."
ꯌꯥꯔꯣꯏꯗ꯭ꯔꯣ? ꯊꯣꯏꯕꯤ ꯁꯣꯔ ꯑꯃꯨꯛꯇꯪ ꯁꯥꯡꯅ ꯍꯣꯟꯗꯣꯛꯂꯒ ꯌꯥꯏꯌꯦ, ꯑꯩꯉꯣꯟꯗ ꯂꯨꯄꯥ 150ꯃꯨꯛ ꯑꯃꯒ ꯂꯩꯔꯝꯒꯅꯤ. ꯍꯌꯦꯡ ꯉꯟꯇꯥꯅ ꯆꯠꯂꯒꯦ. ꯍꯣꯏ ꯑꯗꯨꯗꯤ. ꯃꯊꯪꯒꯤ ꯑꯌꯨꯛꯅꯤ. ꯊꯣꯏꯕꯤ ꯌꯨꯝꯗ ꯀꯨꯝꯈ꯭ꯔꯦ. ꯀꯛꯆꯤꯡ ꯐꯥꯎꯕꯒꯤ ꯋꯤꯡꯒꯔ ꯑꯃ ꯇꯣꯡꯂꯒ ꯀꯛꯆꯤꯡ ꯐꯥꯎꯕ ꯍꯥꯟꯅ ꯆꯠꯂꯤ. ꯀꯛꯆꯤꯡ ꯌꯧꯔꯕ ꯃꯇꯨꯡ ꯃꯈꯥ ꯇꯥꯅ ꯀꯛꯆꯤꯡ ꯈꯨꯅꯧ ꯌꯧꯕ ꯃꯦꯖꯤꯛ ꯑꯃꯃꯨꯛ ꯇꯣꯡꯂꯒ ꯌꯨꯝ ꯇꯝꯅ ꯆꯠꯈ꯭ꯔꯦ. ꯑꯌꯨꯛ ꯄꯨꯡ 10 ꯑꯗꯨꯋꯥꯏꯗ ꯌꯨꯝ ꯌꯧꯗꯨꯅ ꯃꯃꯥꯒꯤ ꯃꯅꯥꯛꯇ ꯆꯪꯂꯒ ꯋꯥꯔꯤ ꯁꯥꯟꯅꯩ. ꯊꯣꯏꯕꯤ ꯄꯥꯈꯠꯅ, ꯏꯃꯥ, ꯅꯁꯥꯗꯣ ꯀꯩꯁꯨ ꯇꯧꯗ꯭ꯔꯕ꯭ꯔꯣ? ꯀꯩ ꯅꯨꯡꯉꯥꯏꯇꯕ ꯂꯩꯒꯦꯕ? ꯏꯟꯗꯤꯔꯥꯅ ꯑꯃꯨꯛ, ꯑꯁ ꯈꯪꯗꯦ ꯏꯕꯦꯝꯃ, ꯊꯕꯥꯛꯁꯤ ꯁꯣꯔ ꯐꯨꯜꯂꯤ. ꯀꯩꯁꯨ ꯇꯧꯔꯣꯏꯁꯦ ꯏꯃꯥ, ꯏꯁꯤꯡꯁꯦ ꯈꯔ ꯊꯛꯁꯦ. ꯆꯝꯐꯨꯠ ꯁꯦꯝꯃꯨꯔꯥ? ꯏꯪꯍꯟꯒꯅꯣ, ꯐꯩꯖꯨꯞꯀꯁꯦ ꯑꯃꯨꯛꯇ ꯅꯤꯡꯊꯤꯅ ꯁꯨꯞꯄꯨꯁꯦ. ꯃꯃꯥꯒꯤ ꯁꯦꯕꯥ ꯉꯥꯏꯍꯥꯛ ꯇꯧꯔꯝꯂꯒ ꯊꯣꯏꯕꯤ ꯃꯄꯥꯟꯗ ꯊꯣꯛꯂꯛꯂꯒ ꯑꯌꯦꯡꯕꯤꯗ ꯀꯣꯜ ꯇꯧꯏ. 3-4ꯔꯛ ꯇꯧꯕꯁꯨ ꯄꯥꯏꯔꯛꯇꯦ. ꯎꯄꯥꯏ ꯂꯩꯇ꯭ꯔꯗꯨꯅ ꯊꯣꯏꯕꯤ ꯄꯥꯃꯨꯕꯗ ꯀꯣꯜ ꯇꯧꯔꯛꯏ. ꯄꯥꯃꯨꯕ ꯐꯣꯟꯗꯨ ꯍꯥꯏꯐꯦꯠ ꯌꯦꯡꯏ. ꯀꯩꯅꯣ ꯐꯣꯟꯒ ꯇꯧꯔꯛꯏꯅꯦ? ꯄꯥꯃꯨꯕ ꯄꯟꯊꯕ ꯇꯧꯗꯨꯅ ꯐꯣꯟ ꯑꯗꯨ ꯈꯪꯄꯥꯏ ꯄꯥꯏꯈꯠꯂꯤ. ꯍꯜꯂꯣ ꯃꯤꯁ. ꯊꯣꯏꯕꯤꯅ ꯑꯃꯨꯛ, ꯅꯤꯡꯊꯦꯝꯒꯤ ꯀꯀꯥ, ꯏꯅꯝꯃꯗꯁꯨ ꯐꯣꯟ ꯇꯧꯕꯅꯦ, ꯑꯗꯣ ꯄꯥꯏꯔꯛꯇ꯭ꯔꯦ. ꯑꯩ ꯉꯁꯤ ꯌꯨꯝꯗ ꯆꯠꯂꯦ, ꯏꯃꯥ ꯃꯁꯥ ꯉꯝꯗꯕꯒꯤ, ꯑꯗꯨꯅ ꯇ꯭ꯌꯨꯁꯟꯗꯣ ꯂꯥꯛꯑꯔꯣꯏꯒꯦ ꯍꯥꯏꯒꯦ ꯇꯧꯕꯅꯦ. ꯄꯥꯃꯨꯕꯁꯨ ꯑꯗꯨꯃꯛ ꯈꯨꯝꯂꯛꯏ. ꯑꯣꯍꯣ, ꯀꯥꯏꯗꯤꯌꯦ, ꯑꯩ ꯍꯣꯔꯦꯟ ꯏꯇꯩꯃꯗ ꯍꯥꯏꯔꯒꯦ. ꯑꯗꯨꯗꯤ ꯊꯝꯃꯒꯦꯀꯣ. ꯍꯣꯏ. ꯐꯣꯟ ꯊꯝꯈ꯭ꯔꯕ ꯃꯇꯨꯡ ꯄꯥꯃꯨꯕ ꯃꯥꯒꯤ ꯆꯤꯌꯔ ꯑꯗꯨꯗ ꯉꯥꯊꯔꯒ ꯃꯈꯨꯠ ꯑꯅꯤꯗꯨꯅ ꯃꯀꯣꯛꯇ ꯄꯥꯏ. ꯈꯣꯟꯖꯦꯜꯁꯤꯅ ꯀꯃꯥꯏꯅ ꯇꯧꯕꯅꯣ ꯈꯪꯗꯦ, ꯑꯁꯨꯛ ꯌꯥꯝ ꯃꯥꯟꯅꯔꯤꯁꯦ. ꯃꯥꯒꯤ ꯈꯣꯟꯖꯦꯜ ꯇꯥꯕ ꯈꯨꯗꯤꯡ ꯑꯩꯅ ꯀꯔꯤꯒꯨꯝꯕ ꯈꯔ ꯐꯥꯎꯔꯤꯁꯤꯅ ꯀꯩꯒꯤꯅꯣ? ꯃꯁꯤꯅ ꯑꯩꯕꯨ ꯍꯥꯟꯅꯒꯤꯗꯣ ꯅꯤꯡꯁꯤꯡꯍꯜꯂꯤꯕ ꯍꯥꯏꯗꯨꯔꯥ? ꯑꯩ ꯑꯝꯇ ꯅꯤꯡꯁꯤꯡꯕ ꯄꯥꯝꯗꯦ. ꯑꯩ ꯅꯨꯄꯤꯗ ꯉꯥꯎꯕꯁꯨ ꯄꯥꯝꯗꯦ. I really hate girls. ꯄꯥꯃꯨꯕ ꯊꯣꯏꯕꯕꯨ ꯑꯃꯨꯛ ꯀꯧꯁꯜꯂꯤ. ꯊꯣꯏꯕ ꯆꯪꯂꯛꯇꯨꯅ, ꯁꯥꯔ, ꯀꯩ? ꯊꯣꯏꯕ, ꯉꯔꯥꯡ ꯅꯨꯡꯗꯥꯡ ꯊꯨꯡꯂꯕ ꯇꯨꯔꯤꯁ ꯑꯅꯤꯗꯣ ꯉꯁꯤ ꯅꯨꯡꯊꯤꯜ ꯂꯣꯛꯇꯥꯛ ꯆꯠꯀꯅꯤ ꯍꯥꯏꯕꯅꯤ. ꯅꯪꯅ ꯑꯃꯨꯛꯇ ꯐꯅꯕ ꯁꯤꯜꯂꯨ. ꯑꯗꯣ ꯄ꯭ꯔꯦꯝꯗꯣ ꯑꯩꯒꯤ ꯅꯥꯛꯇ ꯑꯃꯨꯛꯇ ꯂꯥꯛꯑꯣ, ꯈꯔ ꯍꯥꯏꯔꯝꯃꯨ. ꯊꯣꯏꯕꯅ ꯑꯃꯨꯛ, ꯐꯅꯤ ꯁꯥꯔ. ꯄ꯭ꯔꯦꯝꯁꯨ ꯄꯥꯃꯨꯕꯒꯤ ꯃꯅꯥꯛꯇ ꯆꯪꯂꯛꯏ. ꯁꯥꯔ, ꯑꯃꯨꯛꯇ. ꯆꯪꯉꯣ. ꯀꯔꯤ ꯍꯥꯏꯒꯗꯕ ꯁꯥꯔ? ꯍꯥꯏꯕꯨ ꯅꯪ ꯈꯪꯐꯝ ꯊꯣꯛꯇ꯭ꯔꯣ? ꯁꯥꯔ, ꯑꯩ ꯒ꯭ꯌꯥꯟ ꯇꯥꯕ ꯉꯝꯗ꯭ꯔꯦꯕꯣ. ꯀꯩꯅꯣ ꯒ꯭ꯌꯥꯟ ꯇꯥꯗꯦꯕꯣ? ꯉꯔꯥꯡ ꯅꯨꯡꯗꯥꯡ ꯇꯨꯔꯤꯁ ꯑꯅꯤ ꯂꯥꯛꯑꯦ. ꯑꯗꯨ ꯑꯣꯏꯔꯗꯤ ꯅꯪ ꯍꯣꯇꯦꯜꯁꯤꯒꯤ ꯃꯦꯅꯦꯖꯔ ꯑꯃ ꯑꯣꯏꯅ ꯅꯪ ꯇꯧꯐꯝ ꯊꯣꯛꯄ ꯇꯧꯒꯗꯕ ꯅꯠꯇ꯭ꯔꯣ? ꯑꯗꯨꯁꯨ ꯇꯧꯗꯦ. ꯄ꯭ꯔꯦꯝ ꯑꯃꯨꯛ ꯃꯃꯥꯏ ꯂꯨꯛꯊꯗꯨꯅ, ꯁꯣꯔꯤ ꯁꯥꯔ. ꯁꯣꯔꯤ ꯁꯥꯔ ꯍꯥꯏꯕꯗꯨ ꯅꯠꯇꯦꯅꯦ ꯑꯩꯅ ꯄꯥꯝꯃꯤꯁꯦ. ꯅꯪ ꯅꯁꯥꯒꯤ ꯇꯧꯐꯝ ꯊꯣꯛꯄ ꯗ꯭ꯌꯨꯇꯤ ꯆꯥꯡ ꯅꯥꯏꯅ ꯇꯧ. ꯑꯗꯨ ꯈꯛꯇꯅꯤ ꯑꯩꯅ ꯄꯥꯝꯕꯁꯦ. ꯁ꯭ꯇꯥꯐ ꯈꯨꯗꯤꯡꯃꯛ ꯃꯥꯒꯤ ꯇꯧꯐꯝ ꯊꯣꯛꯄ ꯂꯣꯏꯅ ꯇꯧꯔꯤ. ꯅꯪ ꯌꯥꯝ ꯆꯦꯟꯖ ꯇꯧꯕ ꯃꯥꯜꯂꯦꯀꯣ ꯍꯟꯗꯛ. ꯄ꯭ꯔꯦꯝꯅ ꯑꯃꯨꯛ, ꯁꯥꯔ. ꯄꯥꯃꯨꯕꯅ, ꯌꯨ ꯀꯦꯟ ꯂꯤꯚ. ꯄ꯭ꯔꯦꯝ ꯎꯄꯥꯏ ꯂꯩꯇ ꯊꯦꯡꯛ ꯌꯨ ꯁꯥꯔ ꯍꯥꯏꯕ ꯋꯥꯍꯩ ꯑꯁꯤ ꯍꯥꯏꯔꯝꯂꯒ ꯊꯣꯛꯂꯛꯏ. ꯄ꯭ꯔꯦꯝ ꯃꯃꯥꯏꯗꯨ ꯁꯨꯛꯊꯔꯒ ꯊꯣꯛꯂꯛꯏ. ꯄꯥꯃꯨꯕꯁꯨ ꯃꯄꯥꯕꯨꯡꯗ ꯐꯣꯟ ꯇꯧꯏ. ꯄꯥꯃꯨꯕꯅ, ꯍꯜꯂꯣ ꯄꯥꯃꯣ. ꯃꯅꯤꯆꯟꯗ꯭ꯔꯅ ꯑꯃꯨꯛ, ꯀꯩꯗꯧꯔꯦ? ꯅꯤꯡꯊꯦꯝꯒꯤ ꯑꯣꯖꯥꯗꯣ ꯉꯁꯤ ꯂꯥꯛꯑꯔꯣꯏꯅ ꯍꯥꯏꯔꯛꯏ. ꯌꯨꯝꯗ ꯍꯜꯂꯦ ꯍꯥꯏꯕ꯭ꯔꯥ ꯀꯩꯅꯣ, ꯃꯥꯒꯤ ꯃꯥꯁꯨ ꯃꯁꯥ ꯉꯝꯗ꯭ꯔꯦꯅ ꯍꯥꯏꯒꯨꯝ ꯇꯧꯏ. ꯍꯣ, ꯑꯩ ꯍꯥꯏꯔꯒꯦꯀꯣ. ꯅꯤꯡꯊꯦꯝꯒꯤ ꯕꯥꯔꯊꯗꯦ ꯅꯨꯃꯤꯠꯅꯤ. ꯃꯌꯥꯝ ꯃꯔꯥꯡ ꯇꯧꯗꯨꯅ ꯕꯥꯔꯊꯗꯦꯗꯨ ꯇꯧꯅꯅꯕ ꯀꯟꯅ ꯁꯤꯜꯂꯤ. ꯃꯤꯁꯨ ꯑꯗꯨꯝ ꯊꯣꯏꯅ ꯍꯦꯟꯅ ꯇꯤꯜꯂꯤ. ꯊꯣꯏꯕꯤꯁꯨ ꯅꯤꯡꯊꯦꯝꯒꯤ ꯒꯤꯐ ꯑꯃ ꯄꯨꯔꯒ ꯕꯥꯔꯊꯗꯦꯗꯨ ꯌꯥꯎꯕ ꯂꯥꯛꯏ. ꯄꯥꯃꯨꯕꯁꯨ ꯄꯣꯠ ꯆꯩ ꯑꯋꯥꯠꯄ ꯂꯩꯕꯒꯤꯅꯤ ꯍꯥꯏꯗꯨꯅ ꯒꯥꯔꯤ ꯃꯆꯥ ꯑꯗꯨ ꯊꯧꯗꯣꯔꯛꯏ. ꯒꯦꯠꯀꯤ ꯍꯦꯛ ꯋꯥꯡꯃ ꯂꯥꯟꯊꯣꯔꯛꯄꯒ ꯊꯣꯏꯕꯤ ꯆꯪꯂꯛꯄꯗꯨ ꯎꯕꯗ ꯒꯥꯔꯤꯗꯨ ꯍꯥꯏꯐꯦꯠ ꯊꯞꯊꯩ. ꯊꯣꯏꯕꯤꯁꯨ ꯄꯥꯃꯨꯕ ꯎꯕꯗ ꯕꯖꯥꯔꯒꯤ ꯊꯧꯗꯣꯛ ꯑꯗꯨ ꯈꯪꯅꯤꯡ ꯅꯤꯡꯁꯤꯡꯂꯛꯏ. ꯄꯥꯃꯨꯕ ꯒꯥꯔꯤ ꯑꯗꯨ ꯈꯪꯈꯥꯝ ꯈꯥꯝꯃꯤ. ꯊꯣꯏꯕꯤꯁꯨ ꯈꯪꯂꯦꯞ ꯂꯦꯞꯄꯤ. ꯊꯣꯏꯕꯤꯅ, ꯑꯣꯏ ꯄꯩꯁꯥ ꯄꯥꯏꯕ, ꯀꯥꯔ ꯊꯧꯏꯅ ꯃꯤ ꯎꯗꯕꯗꯣ ꯉꯁꯤꯗꯤ ꯒꯥꯔꯤ ꯃꯆꯥꯁꯤꯗ ꯇꯥꯔꯕ꯭ꯔꯣ? ꯅꯍꯥꯟꯒꯤꯗꯣ ꯑꯋꯥꯏꯕꯔꯕ? ꯄꯥꯃꯨꯕ ꯃꯇꯣꯝꯇ ꯈꯜꯂꯤ. ꯃꯁꯤ ꯅꯨꯄꯤꯁꯦ ꯄꯨꯔꯥ ꯅꯣꯁꯇ꯭ꯔꯣꯅꯤ. ꯐꯤꯕꯝꯁꯤꯒ ꯁꯦꯠꯂꯤꯕ ꯐꯅꯦꯛꯁꯤꯒ ꯐꯖꯔꯤꯕ ꯁꯛꯁꯤꯒ. ꯑꯧ, ꯍꯣꯏ, ꯅꯍꯥꯟꯒꯤꯗꯣ ꯋꯥꯏꯔꯛꯄꯅꯦ. ꯉꯁꯤꯗꯤ ꯃꯄꯨꯅ ꯄꯤꯕꯤꯔꯛꯇ꯭ꯔꯦ. ꯄꯥꯃꯨꯕꯁꯨ ꯑꯗꯨꯝ ꯈꯨꯝꯂꯛꯄꯅꯤ. ꯊꯣꯏꯕꯤꯁꯨ ꯑꯗꯨꯝ ꯍꯥꯏꯔꯛꯏ. ꯃꯥꯜꯂꯤꯅꯦ. ꯄꯥꯃꯨꯕ ꯍꯥꯏꯐꯦꯠ ꯌꯦꯡꯂꯝꯂꯒ ꯑꯗꯨꯝ ꯆꯠꯈ꯭ꯔꯦ. ꯊꯣꯏꯕꯤꯁꯨ ꯒꯦꯠꯇꯨ ꯍꯥꯡꯗꯣꯛꯂꯒ ꯆꯪꯂꯛꯏ. ꯊꯣꯏꯕꯤ ꯎꯕꯗ ꯅꯤꯡꯊꯦꯝꯗꯨ ꯆꯦꯟꯁꯤꯜꯂꯛꯏ. ꯃꯤꯁ, ꯊꯦꯡꯉꯤ ꯀꯩꯒꯤꯅꯣ?
Happy birthday Ningthem. Se, Ningthemgini. Thank you, miss. Thoibina Ningthembu pamkhatlaga mangolda kakhalai. Mayamdu mangol apakpaduda loina leinari. Khara amana sumangda fambasu yauri. Pamubasu pochaidu leiruraga amuk halai. Garidu hathu khamlamlaga imungda praprap changsilai. Thoibi leptuna leibadu urude thoibisu Ningthemga wari sanaringai yengtho udre. Pamuba chakhumda chana thaknaba hawriba sing aduda pot adu piramlaga tholai. Thoibisu phatchanglai. Pamuba thoibiga bom launa hekta thingjine. Pamuba thoibi animakpun thoibi namo khaino nang nai tungina reisina. Hai nang bulagi masaro aidi nang tungge inaraktuba. Inarakta natro sela ise. Nanga ngawira nambi ngawagi sida changa iraba ibungo kara wai batongba saktugane yam yengingre chaluro cho ai nokadra kapkadra gyan ama tadreda pamu bana hairakpani thoibi sadung khomai kapo nangdi he kapo pamu ban se hando ai thoke Ningthem imungda fatjanglai Ningthemna kaka Khonchel du tabada thoibi haifet chatlepi chatlambadagi pamubana haune Ningthemna tu akhoi miss habdo sida leire Ningthem thoibi da makut thili pamuba tungsat onsele thoibi su tunghalaga yengakpada anidu mamit anidu michana khre Amuksu fatlauna animaktu tungsat laithoknai thoibi marayadu mayana chiklaga matomta murum sole oh ai ngasi swaida chopo haiba leiredana pamubasu amukhali bazar yu chingan bisidi Miss Nice Voice oire lerame anidu yengnabu sungamda chatpu sungamda ngahak ngawna ringaida Ningthemna farakta sile Miss kaka kaigina tumin leise nabani hana koinabra Pamuba nam hat masi saranturan Pamuba kem hairamdana mapanda satholai thoibiso imungda amuk changkhre ai thuna chathlawragi si natradine wasoi kainarani aina da haikre mayamduga ai suba mathong maram amte khangzade pura sonone lawai nupine aise birthday gi cake kaklamdai matamni mayam pumba pulap leiminei thoibidi ikaidana thokpa ngamdaba haibadu oire Ningthemna chinglaga thoibibo cake kafamduda chingsale se misida leigeba yani nanga dum ka o as yabre habani miss la oba thoibi gi makhut adu chinglaga namdana purai pamubasu thoibi gi mawongdu ubada matomta tuminna machin khumduna noi cake adu mayam punna harau kakmine apunba gi khonjela chap manaba surda mayam punna haimine Happy birthday Ningthem Happy birthday Cake to hek kakpaga mani chandraga illaba matung mathang illi Ningthemna Miss se hawi sinane Ningthemgi thoibi haifet leithorakpada pamubada haifet amuk thengzali thoibi yam tapna sorry pamubaso kemta khumdabi adum tumina lei Birthday gi achapot mayamadu yenaba hotnari thoibisu mateng pangnanaba hotnaijai Pamubagi mapayobaga thoibi pairakliba achapot adu yen phongkhangda mamai mamit ithak thakhatli tamna dum yelo miss kanamta kem hairoi thoibina ha birthday loiraba matung thoibi chatnanaba sem sari ahenbana pamuba nang talakero pamubana khaige se Ningthemgi mise nang kawa phawbada mokta thinbiruro kharasu mamlabadinane matom thadokpa hek nungaitre thoibi wadu tabada ngahaktang matha saba haibadu oire pamubasu upaidi leitabanina hoi adum haire pamuba gari ka khatkare thoibisu gari gi mamang aduda ayingbiga lakminarega karai thoibi pamuba ubada masado maring chetpa haibadu oire pamubana yarbo Aying bisu haidai ibema chatluko hayengdo ngan hekta lao hoi nama aying bina amu pamubada onsendana haidai ibungo phazan thinbiramuko pamubana hoitema pamuba gari du start tawraga thawba hawri
ꯑꯅꯤꯗꯨ ꯋꯥ ꯑꯃꯠꯇ ꯉꯥꯡꯅꯗꯦ꯫ ꯊꯣꯏꯕꯤ ꯃꯇꯣꯝꯇ ꯈꯜꯂꯤ, ꯑꯁ ꯑꯩꯕꯨ ꯁꯣꯏꯈ꯭ꯔꯦ ꯍꯥꯏꯍꯧꯕꯅ ꯐꯗꯣꯏꯖꯥꯠꯂꯣ? ꯄꯥꯝꯃꯨꯕꯁꯨ ꯃꯇꯣꯝꯇ ꯁꯣꯜꯂꯤ, ꯑꯩꯕꯨ ꯐꯖꯅ ꯁꯦꯡꯗꯣꯛꯄꯅ ꯐꯗꯣꯏꯖꯥꯠꯂꯣ? ꯀꯔꯤ ꯅꯨꯄꯤꯅꯣ ꯁꯤꯕꯣ, ꯀꯩꯝꯇꯒ ꯍꯥꯏꯔꯛꯇꯦꯅꯦ꯫ ꯀꯃꯥꯏꯅ ꯇꯧꯕ ꯅꯨꯄꯥꯅꯣ ꯈꯪꯗꯦ, ꯇꯨꯃꯤꯟꯅ ꯑꯗꯨꯝ ꯍꯦꯛ ꯂꯩ, ꯀꯩꯝꯇꯒ ꯍꯥꯏꯔꯛꯇꯦ ꯍꯥꯏꯋꯥꯅꯤ꯫ ꯄꯥꯝꯃꯨꯕ ꯈꯣꯟꯖꯦꯜ ꯊꯣꯛꯇꯅ ꯑꯃꯨꯛ ꯁꯣꯜꯂꯤ, ꯍꯦꯔꯥ ꯍꯥꯏꯔꯒꯦꯗ꯫ ꯊꯣꯏꯕꯤꯁꯨ ꯋꯥ ꯍꯥꯏꯕ ꯍꯧꯔꯒꯦ ꯍꯥꯏꯅ ꯆꯞ ꯌꯨꯡꯅ ꯈꯜꯂꯗꯨꯅ ꯑꯣꯟꯁꯤꯜꯂꯛꯏ꯫ ꯊꯣꯏꯕꯤꯅ ꯄꯥꯝꯃꯨꯕꯁꯨ ꯑꯣꯟꯁꯤꯜꯂꯒ ꯋꯥ ꯍꯥꯏꯒꯦ ꯇꯧꯔꯛꯏ꯫ ꯀꯩ? ꯑꯅꯤꯃꯛꯇꯨ ꯑꯃꯨꯛꯇꯗ ꯆꯞ ꯃꯥꯟꯅꯕꯒꯤ ꯑꯃꯨꯛ ꯃꯃꯥꯏꯗꯨ ꯐꯠ ꯐꯠ ꯑꯣꯟꯊꯣꯛꯅꯩ꯫ ꯑꯁ ꯀꯩꯅꯣ ꯇꯧꯔꯤꯁꯤꯕꯣ? ꯁꯣꯜꯂꯤ ꯃꯆꯤꯟꯗ ꯊꯣꯏꯕꯤꯅ꯫ ꯁ꯭ꯋꯥꯏꯗ ꯑꯃꯨꯛ ꯏꯀꯥꯏꯅꯗꯧꯔꯕ꯭ꯔꯥ? ꯄꯥꯝꯃꯨꯕꯁꯨ ꯈꯜꯂꯤ꯫ ꯄꯥꯝꯃꯨꯕ ꯐꯠ ꯑꯣꯟꯁꯤꯜꯂꯒ ꯍꯥꯏꯔꯛꯏ, ꯃꯤꯁ ꯀꯩꯅꯣꯅꯦ, ꯍꯥꯟꯅꯒꯤ ꯊꯧꯗꯣꯛꯇꯣ ꯂꯥꯟꯅ ꯂꯧꯅꯕ ꯌꯥꯗꯦꯀꯣ, ꯈꯪꯅꯗꯕꯒꯤ ꯊꯣꯛꯈꯤꯕꯅꯤ꯫ ꯍꯣꯏ, ꯑꯩꯁꯨ ꯅꯤꯡꯊꯦꯝꯒꯤ ꯀꯀꯥꯗ ꯁꯦꯡꯗꯣꯛꯀꯦ ꯇꯧꯕꯅꯤ, ꯈꯪꯗꯕꯒꯤꯅꯤ, ꯀꯀꯥꯅ ꯂꯥꯟꯅ ꯈꯟꯕꯤꯒꯅꯨꯀꯣ꯫ ꯑꯩ ꯀꯩꯁꯨ ꯈꯟꯗꯦꯗ꯫ ꯍꯣꯏ, ꯁꯥꯎꯕꯤꯅꯨꯀꯣ ꯀꯀꯥ꯫ ꯁꯥꯎꯗꯦ, ꯑꯗꯣ ꯃꯇꯨꯡꯗꯗꯤ ꯑꯗꯨꯝ ꯊꯦꯡꯅꯕꯗ ꯀꯧꯅꯁꯤꯀꯣ꯫ ꯍꯣꯏ꯫ ꯊꯣꯏꯕꯤꯒꯤ ꯔꯦꯟꯠ ꯑꯗꯨ ꯌꯧꯕꯒ ꯒꯥꯔꯤ ꯑꯗꯨ ꯈꯥꯝꯂꯝꯂꯒ ꯊꯣꯏꯕꯤꯗꯨ ꯀꯨꯝꯊꯈ꯭ꯔꯦ꯫ ꯊꯣꯏꯕꯤꯅ, ꯀꯀꯥ ꯑꯩ ꯑꯃꯨꯛ ꯂꯩꯍꯧꯔꯒꯦꯀꯣ꯫ ꯆꯠꯂꯒꯦ ꯑꯩ ꯑꯃꯨꯛ꯫ ꯒꯥꯔꯤꯗꯨ ꯑꯃꯨꯛ ꯍꯟꯅ ꯊꯧꯗꯣꯔꯛꯏ꯫ ꯁꯤꯕꯨ ꯁꯤꯔꯝꯅꯤꯗ ꯑꯁꯦꯡꯕ, ꯒ꯭ꯌꯥꯟ ꯃꯦꯟ ꯑꯃ ꯏꯇꯥ ꯇꯥꯗꯦ꯫ ꯁꯣꯔꯁꯦ ꯑꯝꯇ ꯆꯅꯤꯡ ꯇꯥꯅ ꯍꯣꯟꯒꯦ꯫ ꯃꯁꯛꯁꯨ ꯐꯖꯩ, ꯈꯣꯟꯖꯦꯜꯁꯨ ꯐꯖꯩ, but the thing is I really hate girl. ꯄꯥꯝꯃꯨꯕ ꯁꯨꯃꯥꯡꯗ ꯒꯥꯔꯤ ꯈꯥꯝꯂꯝꯂꯒ ꯃꯥꯒꯤ ꯀꯥꯗ ꯆꯪꯂꯛꯏ꯫ ꯅꯤꯡꯊꯦꯝꯁꯨ ꯃꯈꯨꯔꯥ ꯂꯥꯛꯏ ꯈꯪꯕꯗꯒꯤ ꯃꯅꯥꯛꯇ ꯆꯪꯂꯛꯏ꯫ ꯅꯤꯡꯊꯦꯝꯅ, ꯀꯀꯥ꯫ ꯍꯥꯎꯅꯦ, ꯃꯤꯁꯇ ꯐꯣꯟ ꯇꯧꯕꯤꯌꯣ꯫ ꯑꯁ ꯑꯃꯨꯛ ꯍꯧꯔꯛꯑꯕ꯭ꯔꯣ? ꯁꯦ꯫ ꯄꯥꯝꯃꯨꯕ ꯎꯄꯥꯏ ꯂꯩꯇꯕꯒꯤ ꯐꯣꯟ ꯑꯗꯨ ꯊꯣꯏꯕꯤꯗ ꯑꯃꯨꯛ ꯇꯧꯁꯤꯜꯂꯤ꯫ ꯔꯣꯁꯅꯤꯅ, ꯑꯁ ꯅꯥꯐꯤꯐꯧ ꯍꯣꯡꯕ ꯅꯪꯗꯤ ꯍꯧꯖꯤꯛꯇ ꯊꯤꯜꯂꯛꯑꯝꯕꯗ ꯉꯥꯏꯔꯤ, ꯅꯪꯒꯤ ꯀꯀꯥꯗꯣ ꯐꯣꯟ ꯇꯧꯔꯛꯑꯦ꯫ ꯊꯣꯏꯕꯤ ꯉꯛꯅ, ꯍꯥ?